ꯃꯌꯥꯝ ꯑꯩ ꯚꯤꯗꯤꯑꯣ ꯌꯦꯡꯕꯤꯌꯣ ꯈꯨꯗꯤꯡꯃꯛ ꯈꯣꯏꯔꯝꯖꯔꯤ ꯑꯗꯣ ꯑꯩꯅ ꯉꯁꯤ ꯆꯥꯖꯔꯛꯇꯣꯏꯁꯦ ꯉꯥ ꯑꯇꯥꯎꯕ ꯑꯃ ꯌꯥꯎꯔꯦ ꯄꯥꯄꯔ ꯑꯃ ꯌꯥꯎꯔꯦ ꯑꯗꯒꯤ ꯁꯤꯡꯖꯨꯒ ꯑꯗꯒꯤ ꯉꯧꯊꯣꯡꯒ ꯑꯗꯩ ꯊꯕꯤ ꯑꯁꯣꯏꯕ ꯈꯔ ꯌꯥꯎꯔꯦ ꯃꯌꯥꯝ ꯆꯥꯕ ꯍꯧꯔꯒꯦ ꯆꯥꯛ ꯌꯥꯝ ꯂꯥꯝꯃꯦ ꯍꯥꯎꯔꯦ hảo lắm luôn. 한번에 Sinju rất hảo em. Mèo khô kho mà
好啊。好难啊！好呀好呀。ꯌꯥꯝ ꯍꯥꯎꯋꯦ ꯃꯌꯥꯝ ꯑꯗꯣ ꯃꯌꯥꯝ ꯚꯤꯗꯤꯑꯣꯁꯤ ꯂꯣꯏ ꯂꯣꯏꯁꯤꯜꯂꯒꯦ ꯑꯗꯩ ꯚꯤꯗꯤꯑꯣꯁꯤ ꯌꯦꯡꯕꯤ ꯇꯥꯔꯗꯤ ꯁꯕꯁꯀ꯭ꯔꯥꯏꯕ ꯇꯧꯁꯟꯕꯤꯔꯝꯃꯣ ꯑꯗꯨꯒ ꯂꯥꯏꯛ ꯀꯣꯃꯦꯟꯁꯨ ꯇꯧꯕꯤꯔꯝꯃꯣ ꯑꯗꯨꯗꯤ ꯕꯥꯏ ꯕꯥꯏ